खल्लुदबनी नोंमतसु ताइबंगददी लायरेदना मंगलांदा फावबा ओइरक्कनी खल्लुदबा थौदोक अमना मिटमांगदा लेपलबा मिकुप असिददी करी तौगनी हाइबा हाइफम खंगदबा हाइबदो ओइरि वाखलना अमा खल्ली बिधीना अमा तंबिरमली करंबा बिधीगी नोंदम खोलनो हाइबदुदी मियोइबा अइखोइना खंगबा ngamde कौरुतलिबा खोंजेल अदु ताबदा लिंथोय ममाइदु तपना अंगावी मालबी फिजेत फिगाई सेटलबी मकुक मरु इफा फारबी हेक येंबदा हंगोइबा तुकच्चबा फावरबी नुपी अदुदा येंगलई लिंथोयगी अमदी मचानुपा पोइरेगी ममांगदा लेपलिबा नुपी असि मीना येंबदा अंगावी मालबसु महाक वाखल चोइरबी मीगा मैमानद्रबी अंगावी अमदी नत्ते Don't judge a book by its cover हाइनबसु लेरिबनी अराम खौरांबना मसा पोंबा थक थक निकलबी अहल ओइरबी नुपी अदुना अमुकसु कपली कपली तौदुना इमागी इबेमा लिंथोय सी हाइरगा कपलदुना लिंथोयगी मखोंगदा तुरदुना लेख्रे ngaihak tangduda oirakliba matau aduda linthoi masa pumbadu tu chungkiba khanghaude amuksu masado haifam tawphom khangdaba haibadu oire ngaihak tarang amada leptuna leiraba matung magi makhongda tuduna leiribi angaubi malabi nupi adubi chingkhapiduna taniklaba khonjel amaga loinana mitlupirang ihaunana linthoi na hairei imagum labina hapu kanan matau karamda aibu khanglibano nasada sengna mukta haibiyo imagum labi nahapu kanano hairagliba linthoi wahai aduda ahal oirabi nupi aduna makhut ani dolonaduna linthoi nungsina yenglaga hairei inemgi ibema linthoi nangbu nanem aibu masak khangdrabaro aise nangi nanem thoinu nine hairagliba wahai du tabada linthoi gi masa pumbadu koktagi naton phawbadu du chungkiba khanghaude mamit ani du ira senduna leirambadagi mitlu pirang adusu linthoi gi khajai thakta maning tamna sintharakli linthoi wadi ngangda manem gi phibam kairaba saktam aduda adumak munna yengduna leiri amuksu mabukning de khalli karino ngasi aigi mitmangda uriba sibo mangla taibang leibo mamau linthoina wahai ama phawba hairaktana tumina leptuna leibadu ubada manem thoinu kapladuna wadu makha muktarei imagi bema linthoi nang nanem aibu amuktadi ngakpiuba nanem oibi ai hakna imauda yamna lankre aigi ngakpi pham thoktraba iralase nangna muktadi ngakpibune madugi matu nanem oibi aise taibang panase thadoktuna chatkhrabasu yare wahai sika imaugi na phamda haijagi khanduna imana ngasi phawba hinglibane hairagliba wahai do tabada linthoi gi masado langtaknaba amana chumna lepa phawba ngamlaktre lepliba khongpham adudagi maning khara khajik halli masado langtaknaba ningamdaba pendaba ahum sina ngaihak tangduda linthoi wangang thokidri masanupa poireidi mamaga ahal oirebi nupi adugada tingak yengduna leiri mamau nupina hauji phawba wahai machet ama phawba hairaktraba sidadi thoinu pendaba henman kibana kapladuna makhada git launa phamtharaga inemgi ibema linthoi ima nangi na phamda khutlona duna haijari nanem na imaugi na phamda yamna lankre nanem oibi aina imauda langjaruba iral sing aduna maram oiraga ngasidi maikai mari makta koina yengluba matamda aigi changja phama matta leiramdre iral tanama pot harabdi misak ama oirubana kanagi maphamda suharauba ngamda ningamdaba kaya ase isa ithan ta khangsaduna angaubi mimana drabi misak amagum changni phiniduna nongmagi aphang bachaduna asuk sanglaba punsi se lentuna laklibane masi pumnamakse aina tawjarubagi mahaina phangjabani masigidama ai kanada suwarauba nungaitaba leite do asuk kuiba chahi kaya se imaubu nongmata unaba phanglabadi khanduna ngaijarakpa kuirabani aigi awaba se ishwar mahakna ubiraduna
Ngasigi numit asida thengnahalle matam asuk kuibase imauda imana lankre haiba wahise amuk tangdi haisaba phanglati khanna lakpato ngasidi phangledo ima ngasidi sirabasu yare ima pele ngasidi imagi thamoina apenba haibado oire ibuk thoki isamakpu Wadu mapung phana haiba ngamdraduna amuk hik launa kapthorakli linthoi su manengi matau aduda mapido atat akham leitana nupi magi khasai thuktuda sintarakli manengi wahai sing ado taraba matung linthoi masha pombado pektharakli matam amada mana manembo phana sauningba pendaba leikhrabasu ngasigi mikup asidadi manemgi oiriba phibam adu uraga ma manembu warobadi lairadana miyoiba oina poklubana minungsi uningba poklakli pokpadagi mama mapagi minungsi phanglaktrabi nupi mahaki punsini ngasi manemna magi mitmangda kaplaga maral sing adubu ngakpinaba haijarakpa matam adudadi haukiba wari sing ado mikuptuda loina kaukthokduna manembu hena hena nungsiba poklaktuna makhada phamthaduna kaptuna leiribi manembu nungsine chingkhatpiraga manembu konsinjaduna linthoi kapladuna hairei ima landiye imana karigi namauda adumna haibiribano pumnamakse namawna matik sadabi misak ama oikibadagi thokkiba ngaktane asi hairaga kolibadu muk thadoklaga linthoi wadu makha tarei ima namo ileiringaida imana kana leijadraba misak amagum chakni phinituna karigi hingani pokpadagi ngasi phawba mama amagi minungsi phanglaktabi namawne ngasisu imagi minungsido namawna khawrangna ngaiduna leiriye ima ngasidagidi aigi yumda leirese imabu seba tawjaba aduna aibu pokpiramba ima babagi seba tawjabani haina khanjarage imanasu aibu imamakna hek poksabana chaningol makni khanduna mama amana macha ningol amada utpiba minungsi adu utpiyo madu khaktane namawna pamjaba masidagi ahenba amata namawdi pamjadi ima si hairaga linthoido hik launa kapthorakli mamawgi thamoidagi amakpa amata yaudana hairakpa wahi singdo taraba matung thoinudu amukka hena ningamdaba poklakli yumgi yumlaima amabu mana matam amada masak khangba ngamludabi mase kayada panglibano haina masa mathanta taksi sonjarai mamawgi chimbaldagi tholakliba nungsiraba wahi kayado taraba matung ngasi khaktamak mamawgi asengba masak khanglakli mamawgi asengba masak khanglakpa mikup asidadi mahak mamawgi maphamda hainingba wa kaya leirabasu chimbalana haiba ngamdri ngaihak tumina leiraba matungda thoinuna ngasidi ima pele imawbune aigi isa ningol oina phangjabagi mahayaledo imawgi pukjel khangba ngamludabi nama aise kayada panglibano ngasi haiba numit asidagi nangbune aina hek pokjaba icha ningol makni khangani mama oibi amana macha ningol amada uttiba minungsi adumak imana nangondasu utkani adubune imagi linthoi imana phana hotnadunasu nama aigi langsiluriba papki masak oiraba thabak adumati adumak kauba ngamdana lehauranido madu hek khalubadane nama oibi aise aibang panba sida hiningba poktrene imagi bema manemna hairiba wadu kanagi maramginu haiba linthoisu khanglam wafamdu machanupa poiregi mamangdadi haihaningde khanghanbasu pamde ngasi phawba mapa punsibagi maramda mana machanupada nongmata sulikhiba leite hek tabada tu chungba poklaba mapagi wari singdo liruraga machanupana mabokpu waraukhini lana ukhini khanduna warise lidana losinduna thamlakpani adugi sumathakta poirene hek gyan tarakpadagi
ꯃꯃꯥꯅ ꯃꯥꯕꯨ ꯃꯍꯩ ꯃꯁꯤꯡ ꯇꯝꯅꯕ ꯍꯣꯠꯅꯕꯗ ꯋꯥꯖꯔꯛꯄ ꯃꯌꯥꯝꯗꯨ ꯎꯕꯗ ꯃꯥ ꯉꯁꯤ ꯐꯥꯎꯕ ꯃꯄꯥꯒꯤ ꯃꯔꯝꯗꯁꯨ ꯍꯪꯗꯕꯅꯤ. ꯍꯪꯒꯦ ꯍꯥꯏꯅꯁꯨ ꯈꯟꯈꯤꯕ ꯂꯩꯇꯦ. ꯃꯄꯥꯒꯤ ꯑꯋꯥꯠꯄ ꯑꯗꯨꯃꯗꯤ ꯃꯃꯥꯅꯁꯨ ꯂꯩꯇꯅꯕ ꯍꯣꯠꯅꯔꯛꯄꯅꯤ. ꯏꯃꯥ, ꯍꯧꯖꯤꯛꯇꯤ ꯄꯨꯝꯅꯃꯛꯇꯣ ꯍꯧꯈ꯭ꯔꯦ. ꯄꯨꯝꯅꯃꯛ ꯀꯥꯎꯊꯣꯛꯅꯔꯁꯤ. ꯏꯃꯥꯒꯤ ꯃꯥꯡꯗ ꯉꯁꯥꯏꯗꯒꯤ ꯂꯦꯞꯇꯨꯅ ꯂꯩꯔꯤꯕ ꯑꯁꯦ ꯅꯁꯨ ꯅꯨꯄꯥꯅꯤ. ꯍꯧꯖꯤꯛꯇꯤ ꯅꯁꯨ ꯅꯨꯄꯥꯁꯦ ꯄꯥꯈꯪ ꯐꯥꯔꯕꯅꯤ, ꯌꯦꯡꯉꯣ ꯏꯃꯥ. ꯍꯥꯏꯔꯛꯂꯤꯕ ꯋꯥꯗꯨꯗ ꯊꯣꯏꯅꯨ ꯃꯁꯨ ꯅꯨꯄꯥꯔꯣꯝꯗ ꯌꯦꯡꯂꯛꯏ. ꯉꯁꯥꯏ ꯃꯈꯩ ꯃꯨꯟꯅ ꯌꯦꯡꯁꯤꯜꯂꯨꯗꯕꯅꯤ. ꯃꯁꯨꯕꯨ ꯍꯦꯛ ꯎꯕ ꯃꯤꯀꯨꯞꯇ ꯃꯆꯥꯅꯨꯄꯥ ꯄꯨꯟꯁꯤꯕꯒ ꯃꯁꯛ ꯆꯞ ꯃꯥꯟꯅꯔꯒ ꯂꯩꯔꯝꯕ ꯑꯗꯨꯗ ꯊꯣꯏꯅꯨ ꯃꯁꯥꯗꯣ ꯁ꯭ꯋꯥꯏ ꯂꯥꯎꯈ꯭ꯔꯦ. ꯃꯁꯨ ꯑꯗꯨꯕꯨ ꯃꯃꯤꯠ ꯑꯅꯤꯗꯨꯅ ꯊꯋꯥꯏ ꯇꯥꯅ ꯌꯦꯡꯖꯔꯒ ꯈꯥꯡꯕ ꯉꯝꯗ꯭ꯔꯗꯨꯅ ꯀꯞꯊꯣꯔꯛꯂꯤ. ꯃꯆꯥꯅꯨꯄꯥ ꯄꯨꯟꯁꯤꯕꯒ ꯄꯣꯏꯔꯩꯒ ꯈꯦꯠꯅꯕ ꯍꯥꯏꯕꯕꯨ ꯄꯨꯟꯁꯤꯕꯅ ꯀꯨꯆꯨꯗꯨ ꯍꯥꯏꯐꯦꯠ ꯂꯩꯁꯤꯜꯂꯤ, ꯑꯗꯨꯒ ꯃꯁꯨ ꯅꯨꯄꯥ ꯄꯣꯏꯔꯩꯅ ꯉꯧꯔꯣꯛ ꯉꯧꯏ. ꯈꯦꯠꯅꯕ ꯍꯥꯏꯕꯕꯨ ꯃꯁꯤꯅꯤ. ꯃꯅꯦꯝꯅ ꯃꯆꯥꯅꯨꯄꯥ ꯄꯣꯏꯔꯩꯕꯨ ꯌꯦꯡꯂꯒ ꯀꯞꯇꯨꯅ ꯂꯩꯔꯤꯕ ꯑꯗꯨꯒꯤ ꯃꯔꯝ ꯈꯪꯂꯗꯨꯅ ꯂꯤꯟꯊꯣꯏꯅ ꯃꯆꯥꯅꯨꯄꯥꯗ ꯑꯣꯟꯁꯤꯜꯂꯗꯨꯅ, ꯕꯨꯡꯉꯣ, ꯃꯥꯡꯗ ꯂꯦꯞꯄꯤꯕꯁꯦ ꯅꯪꯕꯨ ꯄꯣꯛꯄ ꯕꯕꯥꯒꯤ ꯃꯃꯥꯅꯤ, ꯑꯗꯨꯒ ꯅꯪꯒꯤ ꯅꯕꯨꯕꯣꯛꯅꯤ. ꯅꯕꯣꯛꯇ ꯕꯨꯕꯣꯛ ꯍꯥꯏꯅ ꯀꯧꯋꯣ. ꯅꯣꯡꯃꯇꯁꯨ ꯃꯃꯥ ꯂꯤꯟꯊꯣꯏꯒꯤ ꯃꯆꯤꯟꯗꯒꯤ ꯑꯄꯣꯛꯄ ꯕꯕꯥ ꯍꯥꯏꯕ ꯋꯥꯍꯩ ꯑꯁꯤ ꯄꯟꯈꯤꯕ ꯂꯩꯇ꯭ꯔꯤ, ꯇꯥꯁꯨ ꯇꯥꯈꯤꯗ꯭ꯔꯤ. ꯉꯁꯤ ꯃꯃꯥꯅ ꯏꯈꯪ ꯈꯪꯍꯧꯗꯅ ꯃꯥꯕꯨ ꯄꯣꯛꯄ ꯕꯕꯥꯒꯤ ꯋꯥꯍꯩ ꯄꯜꯂꯛꯄ ꯑꯁꯤꯗ ꯄꯣꯏꯔꯩ ꯃꯃꯥꯗ ꯍꯥꯏꯐꯦꯠ ꯌꯦꯡꯂꯝꯂꯒ ꯃꯕꯣꯛꯀꯤ ꯃꯈꯣꯡ ꯁꯣꯛꯇꯨꯅ ꯄꯣꯏꯔꯩꯅ ꯈꯨꯔꯨꯝꯖꯩ. ꯊꯣꯏꯅꯨ ꯃꯁꯨꯕꯨ ꯆꯤꯡꯈꯠꯄꯤꯔꯒ ꯅꯨꯡꯁꯤꯅ ꯃꯁꯨꯒꯤ ꯃꯀꯣꯛ ꯑꯗꯨꯗ ꯅꯥꯟꯊꯕꯤꯔꯗꯨꯅ, ꯕꯨꯕꯣꯛꯀꯤ ꯁꯅꯥ, ꯃꯇꯝ ꯄꯨꯝꯕꯗꯅꯦ ꯃꯤꯊꯣꯏ ꯃꯤꯍꯦꯟꯕ ꯑꯣꯏꯌꯨ. ꯉꯁꯤꯗꯒꯤꯗꯤ ꯏꯁꯨꯅ ꯅꯤꯡꯖꯔꯨꯕ ꯈꯨꯗꯤꯡꯃꯛꯇꯣ ꯊꯨꯡꯕ ꯑꯣꯏꯖꯔꯨꯀꯣ. ꯕꯨꯕꯣꯛꯀꯤ ꯊꯧꯖꯥꯜꯗꯒꯤ ꯊꯨꯡꯕ ꯑꯣꯏꯖꯔꯒꯦ ꯕꯨꯕꯣꯛ. ꯂꯤꯟꯊꯣꯏꯅ ꯑꯃꯨꯛ ꯃꯅꯦꯝꯗ ꯑꯣꯟꯁꯤꯜꯂꯛꯇꯨꯅ, ꯑꯗꯨꯗꯤ ꯏꯃꯥ, ꯌꯨꯝꯗ ꯆꯠꯂꯁꯤꯗꯣ. ꯋꯥꯍꯩ ꯑꯁꯤ ꯍꯥꯏꯔꯒ ꯃꯆꯥꯗ ꯑꯃꯨꯛ ꯑꯣꯟꯁꯤꯜꯂꯗꯨꯅ, ꯕꯨꯡꯉꯣ, ꯉꯁꯤꯗꯤ ꯗꯨꯀꯥꯟꯗꯣ ꯉꯟꯅ ꯂꯣꯟꯁꯤꯜꯂꯣ, ꯑꯗꯨꯒ ꯌꯨꯝꯗ ꯂꯥꯛꯑꯣ. ꯅꯪ ꯕꯨꯕꯣꯛꯀ ꯑꯩꯈꯣꯏ ꯑꯅꯤ ꯍꯥꯟꯅ ꯆꯪꯉꯝꯃꯒꯦ. ꯑꯗꯨꯒꯅꯦ, ꯅꯪ ꯆꯪꯉꯛꯄꯗ ꯉꯥ ꯑꯆꯧꯕ ꯑꯃ ꯂꯩꯔꯛꯎ. ꯍꯣꯔꯦꯟ ꯃꯗꯨ ꯊꯣꯡꯉꯒꯅꯦ ꯅꯪ ꯕꯨꯕꯣꯛꯀ ꯍꯥꯎꯅ ꯆꯥꯅꯕ. ꯍꯣꯏ ꯏꯃꯥ. ꯑꯁꯨꯝꯅ ꯂꯤꯟꯊꯣꯏꯒ ꯃꯅꯦꯝ ꯊꯣꯏꯅꯨꯒꯗꯣ ꯃꯌꯨꯝꯗ ꯂꯥꯛꯑꯝꯃꯤ. ꯑꯗꯨꯒ ꯃꯌꯨꯝ ꯌꯧꯕꯒ ꯃꯅꯦꯝꯕꯨ ꯏꯔꯨ ꯃꯥꯏꯊꯖꯅꯕ ꯍꯥꯏꯗꯨꯅ ꯏꯁꯤꯡ ꯈꯔ ꯁꯥꯍꯜꯂꯝꯃꯤ. ꯏꯁꯤꯡꯗꯨ ꯁꯥꯔꯕ ꯃꯇꯨꯡ ꯃꯅꯦꯝꯕꯨ ꯇꯔꯨ ꯇꯅꯥꯟꯅ ꯂꯤꯟꯊꯣꯏꯅ ꯏꯔꯨ ꯐꯖꯅ ꯂꯨꯊꯣꯛꯄꯤꯔꯝꯃꯤ, ꯑꯗꯨꯒ ꯑꯍꯟꯕ ꯐꯤꯔꯣꯟꯁꯨ ꯍꯣꯡꯗꯣꯛꯄꯤꯔꯝꯃꯤ. ꯉꯁꯤ ꯃꯃꯧꯅ ꯃꯉꯣꯟꯗ ꯇꯧꯔꯤꯕ ꯃꯑꯣꯡ ꯑꯁꯤ ꯎꯕꯗ ꯊꯣꯏꯅꯨꯗꯤ ꯃꯕꯨꯛꯅꯤꯡ ꯅꯨꯡꯁꯤꯗꯨꯅ ꯀꯞꯇꯨꯅꯇ ꯂꯩꯈ꯭ꯔꯦ. ꯆꯍꯤ ꯀꯨꯟꯁꯤ ꯃꯔꯥꯜꯒꯤ ꯃꯇꯨꯡ ꯏꯟꯅ ꯆꯍꯤ 15 ꯑꯃ ꯖꯦꯜꯗ ꯂꯩꯔꯨꯔꯕ ꯃꯇꯨꯡ ꯆꯍꯤ 5 ꯑꯉꯥꯎꯕꯤ ꯑꯃꯒꯨꯝ ꯆꯥꯛꯅꯤ ꯐꯤꯅꯤꯗꯨꯅ ꯂꯝꯕꯤ ꯁꯣꯔꯣꯛꯇ ꯑꯍꯤꯡ ꯀꯌా ꯂꯦꯟꯗꯨꯅ ꯂꯩꯈꯤꯕꯅꯤ. ꯑꯁꯨꯝꯅ ꯉꯥꯏꯍꯥꯛꯀꯤ ꯃꯇꯨꯡ ꯄꯣꯏꯔꯩꯁꯨ ꯃꯌꯨꯝꯗ ꯍꯜꯂꯛꯏ. ꯄꯣꯏꯔꯩꯅ ꯉꯥ ꯂꯩꯔꯛꯇꯨꯅ ꯉꯥꯗꯨ ꯁꯦꯝꯂꯒ ꯃꯃꯥꯗ ꯄꯤꯔꯝꯃꯤ, ꯑꯗꯨꯒ ꯃꯥꯒꯤ ꯀꯥꯗ ꯆꯪꯂꯛꯇꯨꯅ ꯃꯃꯥꯟꯅꯕ ꯁꯛꯍꯦꯟꯗ ꯀꯣꯜ ꯇꯧꯔꯝꯃꯤ. ꯔꯤꯡ ꯉꯥꯏꯍꯥꯛ ꯆꯠꯂꯕ ꯃꯇꯨꯡ ꯁꯛꯍꯦꯟꯅ ꯀꯣꯜꯗꯨ ꯔꯤꯁꯤꯞ ꯇꯧꯔꯛꯇꯨꯅ ꯁꯥꯎꯔꯞ ꯇꯧꯅ ꯍꯥꯏꯔꯛꯏ, ꯅꯪꯕꯨ ꯉꯥꯎꯕ꯭ꯔꯥ ꯍꯥꯏꯕꯅꯤꯗ. ꯉꯁꯥꯏ ꯀꯣꯜ ꯇꯧꯕꯗꯨꯕꯨ ꯍꯣꯏꯅꯤ ꯃꯥꯏ ꯀꯩꯝꯇ ꯍꯥꯏꯔꯝꯗꯈꯩ ꯀꯣꯜꯗꯣ ꯐꯠ ꯀꯛꯈ꯭ꯔꯤꯗꯨꯕꯨ ꯀꯩꯒꯤꯅꯣ? ꯏꯕꯣ, ꯅꯪꯁꯦꯀꯣ ꯐꯖꯅ ꯀꯣꯛꯇꯤ ꯆꯥꯛꯄ ꯃꯤ ꯑꯣꯏꯕꯖꯥꯠꯅꯤꯍꯦ. ꯏꯇꯥꯎ, ꯉꯁꯥꯏ ꯀꯣꯜ ꯀꯛꯈꯤꯕꯒꯤ ꯃꯔꯝꯗꯣ ꯑꯩ ꯍꯥꯏꯒꯦꯕ. ꯅꯪ ꯁꯥꯎꯗꯤ ꯁꯥꯎꯅꯤꯡꯉꯝꯃꯅꯤ, ꯃꯇꯥꯡꯅ ꯌꯥꯗꯕꯩꯅꯤ. ꯁꯤ ꯍꯥꯏꯔꯒ ꯉꯁꯥꯏ ꯊꯣꯛꯈꯤꯕꯁꯤꯡ ꯑꯗꯨ ꯄꯣꯏꯔꯩꯅ ꯑꯃꯠꯇ ꯆꯤꯊꯗꯅ ꯂꯤꯔꯝꯃꯤ. ꯋꯥꯔꯤꯁꯤꯡ ꯑꯗꯨ ꯇꯥꯔꯒ ꯁꯛꯍꯦꯟ ꯅꯨꯡꯉꯥꯏꯇꯅ, ꯑꯁ, ꯅꯪ ꯋꯥꯔꯤꯁꯤ ꯇꯥꯔꯒ ꯇꯨꯕꯨ ꯆꯨꯡꯍꯦ. ꯑꯗꯣ ꯅꯣꯏꯒꯤꯁꯤ ꯃꯅꯨꯡꯗ ꯀꯍꯥꯅꯤ ꯑꯃꯗꯤ ꯂꯩꯔꯤꯕꯣ. ꯑꯩꯁꯨ ꯃꯤꯠꯇꯒꯤ ꯄꯤ ꯇꯥꯈꯤꯕ ꯈꯪꯍꯧꯗ꯭ꯔꯦ ꯕꯨꯕꯣꯛꯀ ꯑꯩꯈꯣꯏ ꯃꯃꯥꯒꯒꯤ ꯃꯇꯧꯗꯣ ꯎꯕꯗ. ꯑꯗꯣ ꯑꯩꯈꯣꯏ ꯃꯥꯗ ꯍꯪꯅꯤꯡꯕ ꯋꯥꯍꯪꯗꯤ ꯀꯌꯥ ꯑꯃ ꯂꯩ, ꯑꯗꯨꯕꯨ ꯍꯪꯕꯗꯤ ꯉꯝꯗ꯭ꯔꯤ. ꯑꯩꯕꯨ ꯄꯣꯛꯄ ꯕꯕꯥ ꯀꯗꯥꯏꯗ ꯆꯠꯈꯤ? ꯉꯁꯤꯒꯤ ꯇꯥꯏꯕꯪꯄꯥꯟ ꯑꯁꯤꯗ ꯍꯤꯡꯂꯤꯕ꯭ꯔꯥ, ꯅꯠꯇ꯭ꯔꯒ ꯇꯥꯏꯕꯪꯄꯥꯟꯁꯦ ꯊꯥꯗꯣꯛꯇꯨꯅ ꯆꯠꯈ꯭ꯔꯕ꯭ꯔꯥ? ꯕꯨꯕꯣꯛꯅ ꯀꯔꯤ ꯃꯔꯝꯒꯤꯗꯃꯛ ꯆꯥꯛꯅꯤ ꯐꯤꯅꯤꯕ ꯃꯤꯁꯛ ꯑꯃꯒꯨꯝ ꯑꯁꯨꯛ ꯀꯨꯏꯕ ꯃꯇꯝꯁꯤ ꯂꯩꯔꯛꯏꯕꯅꯣ? ꯀꯔꯤ ꯃꯔꯝꯒꯤꯗꯃꯛ ꯕꯨꯕꯣꯛꯅ ꯏꯃꯥꯗ ꯂꯥꯜꯂꯦ ꯍꯥꯏꯖꯔꯤꯕꯅꯣ? ꯑꯩꯕꯨ ꯄꯣꯛꯄ ꯕꯕꯥꯒꯤ ꯃꯌꯨꯝꯅ ꯀꯗꯥꯏꯗꯅꯣ? ꯕꯕꯥꯒꯤ ꯃꯆꯤꯟ ꯃꯅꯥꯎꯅ ꯀꯅꯥꯝꯇ ꯂꯩꯇ꯭ꯔꯕ꯭ꯔꯥ? ꯑꯗꯨꯒ ꯕꯨꯕꯣꯛꯅ ꯀꯔꯤ ꯑꯔꯥꯟꯕ ꯊꯕꯛ ꯇꯧꯔꯨꯕꯒꯤ ꯃꯥꯕꯨ ꯏꯟꯊꯣꯛꯄꯤꯔꯤꯕꯅꯣ? ꯃꯌꯥꯝꯁꯦ ꯈꯜꯂꯨꯕꯗꯅꯦ ꯏꯇꯥꯎ, ꯑꯩ ꯀꯣꯛꯁꯤ ꯉꯥꯎꯔꯤꯗ. ꯍꯦꯔꯥ, ꯌꯥꯝ ꯍꯦꯟꯅꯁꯨ ꯈꯟꯖꯤꯜꯂꯨꯅꯨꯗ. ꯅꯣꯡꯃ ꯃꯇꯥꯡ ꯆꯥꯕ ꯑꯃꯗꯅꯦ ꯃꯃꯥꯗ ꯐꯖꯅ ꯍꯪꯁꯤ. ꯑꯗꯣ ꯑꯩꯅ ꯀꯣꯜ ꯇꯧꯔꯛꯏꯁꯦ ꯅꯉꯣꯟꯗ ꯋꯥ ꯑꯃ ꯍꯥꯏꯒꯦꯅ ꯀꯣꯜ ꯇꯧꯔꯛꯑꯝꯕꯅꯤ. ꯀꯩ ꯋꯥꯅꯣ? ꯍꯦꯛꯇ ꯍꯥꯏꯌꯨ. ꯏꯇꯥꯎ, ꯅꯪ
ꯅꯤꯡꯊꯤꯕꯤꯒ ꯑꯃꯨꯛ ꯍꯟꯅ ꯄꯥꯎ ꯐꯥꯎꯅꯔꯔꯣꯏ ꯈꯜꯂꯕ꯭ꯔꯥ? ꯍꯥꯏꯔꯛꯂꯤꯕ ꯃꯥꯒꯤ ꯃꯇꯥꯎꯒꯤ ꯋꯥꯍꯩꯗꯨꯗ ꯄꯣꯏꯔꯩꯗꯨ ꯁꯣꯔ ꯃꯄꯤ ꯑꯃ ꯁꯥꯡꯅ ꯍꯣꯟꯗꯣꯛꯂꯒ ꯏꯇꯥꯎ, ꯍꯧꯖꯤꯛ ꯃꯗꯨꯒꯤ ꯃꯇꯝ ꯍꯦꯟꯈ꯭ꯔꯦ. ꯑꯩ ꯇꯁꯦꯡꯅ ꯍꯥꯏꯔꯕꯗ ꯗꯥꯛ ꯂꯩꯔꯕ ꯃꯤ ꯑꯃꯕꯨ ꯑꯩꯒꯤ ꯑꯣꯏꯅ ꯂꯧꯁꯤꯟꯕ ꯄꯥꯝꯗꯦ. ꯃꯁꯥꯅ ꯑꯍꯦꯟꯕ ꯄꯥꯝꯂꯨꯕꯩ ꯊꯣꯛꯂꯤꯕ ꯉꯥꯛꯇꯅꯤ. ꯃꯥꯒꯤ ꯄꯨꯟꯁꯤꯅ ꯑꯔꯦꯝꯕꯗ ꯃꯥꯡꯈꯤꯕꯗ ꯑꯩꯅ ꯎꯐꯝ ꯊꯣꯛꯇꯦ. ꯃꯇꯝ ꯑꯃꯗ ꯃꯥ ꯑꯩ ꯅꯨꯡꯁꯤꯅꯔꯝꯃꯤ ꯍꯥꯏꯗꯨꯅ ꯃꯤꯒꯤ ꯂꯨꯈꯥꯛ ꯑꯗꯨꯕꯨ ꯑꯩꯅ ꯑꯃꯨꯛ ꯈꯨꯜꯂꯒ ꯆꯥꯎ ꯍꯥꯏꯔꯤꯕ꯭ꯔꯥ? ꯃꯕꯨꯛꯆꯦꯜ ꯂꯦꯞꯆꯕ ꯉꯝꯗ꯭ꯔꯕꯤ, ꯏꯊꯛ ꯏꯔꯥꯡꯗ ꯇꯥꯎꯕꯤ, ꯅꯨꯡꯁꯤꯕꯕꯨ ꯀꯩꯁꯨ ꯂꯩꯇꯅ ꯈꯟꯕꯤ ꯑꯣꯛꯇꯕꯤ ꯅꯨꯄꯤ ꯑꯗꯨꯒꯤꯗꯃꯛ ꯑꯩꯅ ꯋꯥꯒꯗꯕ ꯅꯠꯇꯦ. ꯍꯥꯏꯔꯛꯏꯕ ꯃꯇꯥꯎꯒꯤ ꯋꯥꯍꯩ ꯑꯗꯨꯗ ꯁꯛꯍꯦꯟꯗꯨ ꯑꯁꯥꯎꯕ ꯑꯃꯒ ꯂꯣꯏꯅꯅ ꯏꯇꯥꯎ, ꯀꯩꯅꯣ ꯅꯪ ꯍꯥꯏꯗꯨꯕꯣ? ꯋꯥꯍꯩꯗꯨꯃꯛ ꯅꯪꯒꯤ ꯅꯆꯤꯟꯗꯒꯤ, ꯑꯗꯨꯁꯨ ꯅꯤꯡꯊꯤꯕꯤꯒꯤ ꯃꯔꯝꯗ. ꯑꯩꯗꯤ ꯅꯪꯒꯤ ꯅꯆꯤꯟꯗꯒꯤ ꯑꯁꯤꯒꯨꯝꯕ ꯋꯥꯍꯩꯁꯦ ꯍꯥꯏꯔꯛꯀꯅꯤ ꯍꯥꯏꯕ ꯅꯣꯡꯃꯇꯁꯨ ꯈꯜꯂꯨꯗꯕꯅꯤ. ꯐꯔꯦ, ꯅꯪꯒꯤ ꯑꯄꯥꯝꯕꯗꯣ ꯑꯗꯨꯝ ꯇꯧꯔꯣ. ꯑꯃꯨꯛ ꯍꯟꯅ ꯑꯩ ꯃꯥꯒꯤ ꯃꯔꯝꯗ ꯋꯥ ꯑꯃꯇ ꯍꯥꯏꯔꯛꯑꯔꯣꯏ. ꯁꯤ ꯍꯥꯏꯔꯝꯂꯒ ꯀꯣꯜꯗꯨ ꯐꯠ ꯊꯝꯈ꯭ꯔꯦ. ꯄꯣꯏꯔꯩꯁꯨ ꯉꯥꯏꯍꯥꯛ ꯁꯥꯎꯅꯤꯡꯕ ꯄꯦꯟꯗꯕꯒꯤ ꯍꯥꯏꯈꯤꯕꯅꯤ. ꯑꯁꯨꯝꯅ ꯅꯤꯡꯊꯤꯕꯤꯒꯤ ꯃꯔꯝꯗ ꯑꯀꯟꯕ ꯋꯥꯍꯩ ꯍꯥꯏꯒꯦ ꯍꯥꯏꯅ ꯅꯣꯡꯃꯇꯁꯨ ꯈꯟꯈꯤꯕ ꯂꯩꯇꯦ. ꯉꯥꯏꯍꯥꯛꯇꯪꯗꯨꯗ ꯀꯗꯣꯝꯗꯒꯤ ꯍꯨꯝꯂꯛꯈꯤꯕꯅꯣ ꯈꯪꯍꯧꯗꯦ. ꯃꯥꯅ ꯅꯤꯡꯊꯤꯕꯤꯕꯨ ꯑꯗꯨꯛꯀꯤ ꯃꯇꯤꯛ ꯅꯨꯡꯁꯤꯖꯈꯤ. ꯃꯥꯒꯤ ꯏꯍꯥꯟ ꯍꯥꯟꯕ ꯅꯨꯡꯁꯤꯕꯁꯨ ꯅꯤꯡꯊꯤꯕꯤꯅ ꯑꯣꯏꯈꯤꯕꯅꯤ. ꯑꯗꯨꯃꯛꯄꯨ ꯑꯁꯨꯛ ꯊꯤꯅ ꯅꯨꯄꯤ ꯑꯗꯨꯗ ꯋꯥꯔꯧꯖꯕꯅꯤ. ꯅꯤꯡꯊꯤꯕꯤꯅ ꯑꯇꯣꯞꯄ ꯅꯨꯄꯥ ꯑꯃꯗ ꯆꯦꯜꯂꯦ ꯄꯥꯎ ꯇꯥꯕꯗ ꯃꯥ ꯌꯥꯝꯅ ꯋꯥꯈꯤꯕꯅꯤ. ꯍꯧꯖꯤꯛꯇꯤ ꯃꯥ ꯅꯤꯡꯊꯤꯕꯤꯕꯨ ꯀꯥꯎꯊꯣꯛꯄ ꯇꯝꯂꯒꯦ ꯍꯥꯏꯅ ꯈꯟꯈ꯭ꯔꯦ. ꯄꯣꯏꯔꯩ ꯃꯊꯥ ꯁꯥꯅ ꯃꯪꯂꯒ ꯂꯩꯔꯤꯉꯩꯗꯅꯤ ꯃꯃꯥ ꯂꯤꯟꯊꯣꯏꯅ ꯆꯥꯛ ꯆꯥꯕꯒꯤ ꯀꯧꯔꯛꯂꯤꯕꯗꯣ. ꯂꯤꯟꯊꯣꯏ ꯃꯆꯥꯅꯨꯄꯥꯒꯤ ꯀꯥꯗ ꯆꯪꯂꯛꯇꯨꯅ ꯕꯨꯡꯉꯣ, ꯆꯥꯛꯁꯤ ꯆꯥꯅꯕ ꯇꯧꯔꯨꯔꯁꯤ ꯂꯥꯎ. ꯅꯪ ꯕꯨꯕꯣꯛ ꯍꯣꯏ, ꯃꯃꯜ ꯍꯣꯏ, ꯅꯅꯦ ꯍꯣꯏꯅꯅꯦ ꯅꯪꯕꯨ ꯉꯥꯏꯔꯒ ꯂꯩꯍꯧꯔꯕꯅꯤ. ꯃꯃꯥꯒꯤ ꯋꯥꯍꯩ ꯑꯗꯨꯗ ꯄꯣꯏꯔꯩ ꯇꯞꯂꯞꯅ ꯈꯨꯝꯂꯛꯏ. ꯑꯍꯣꯏ ꯏꯃꯥ, ꯑꯩ ꯂꯥꯛꯑꯒꯦ. ꯏꯃꯥ ꯍꯥꯟꯅ ꯆꯠꯄꯤꯔꯝꯃꯨ. ꯐꯔꯦ ꯐꯔꯦ, ꯀꯨꯏꯔꯛꯑꯅꯨꯀꯣ. ꯑꯍꯣꯏ ꯏꯃꯥ. ꯃꯃꯥ ꯂꯤꯟꯊꯣꯏ ꯊꯣꯛꯈ꯭ꯔꯕ ꯃꯇꯨꯡ ꯄꯣꯏꯔꯩꯁꯨ ꯃꯣꯕꯥꯏꯜꯗꯨ ꯆꯥꯔꯖ ꯇꯧꯁꯤꯜꯂꯝꯂꯒ ꯆꯥꯛꯈꯨꯝꯗ ꯂꯥꯛꯑꯝꯃꯤ. ꯑꯁꯨꯝꯅ ꯅꯨꯃꯤꯠꯇꯨꯃ ꯃꯌꯥꯝ ꯏꯀꯣꯏ ꯀꯣꯏꯁꯤꯟꯅꯗꯨꯅ ꯍꯔꯥꯎ ꯍꯔꯥꯎꯅ ꯆꯥꯛ ꯆꯥꯃꯤꯟꯅꯔꯤ. ꯁꯣꯝꯗꯅ ꯅꯤꯡꯊꯦꯝꯒꯤ ꯃꯌꯨꯝꯗꯅꯤ ꯂꯦꯝꯕꯤ ꯃꯆꯥꯅꯨꯄꯥ ꯌꯣꯍꯦꯟꯒꯤ ꯀꯥꯗ ꯁꯥꯎꯅ ꯆꯪꯂꯛꯇꯨꯅ ꯅꯪ ꯏꯃꯥꯅ ꯄꯥꯝꯗꯕ ꯊꯕꯛꯁꯦ ꯀꯌꯥꯝ ꯀꯨꯏꯅ ꯇꯧꯈꯤꯗꯧꯔꯤ? ꯑꯁ, ꯀꯩꯗꯧꯔꯒꯦ ꯏꯃꯥ? ꯅꯪꯅ ꯇꯧꯕ ꯊꯕꯛꯄꯨ ꯅꯃꯥ ꯑꯩꯅ ꯀꯔꯤꯒꯤ ꯈꯪꯉꯣꯏꯗꯧꯔꯤꯅꯣ? ꯅꯠꯇꯦ, ꯀꯅꯥꯅ ꯀꯩ ꯑꯃꯨꯛ ꯍꯥꯏꯖꯤꯜꯂꯛꯑꯒꯦꯕ? ꯀꯩꯒꯤꯅꯣ? ꯍꯥ? ꯀꯩꯒꯤꯅꯣꯕ? ꯅꯪꯅ ꯃꯤꯒꯤ ꯃꯆꯥꯗꯣ ꯑꯗꯨꯛ ꯊꯤꯅ ꯐꯨꯔꯝꯃꯤ ꯍꯥꯏꯔꯤꯁꯦ ꯀꯩꯒꯤꯅꯣ? ꯑꯗꯨꯅ ꯑꯃꯨꯛ ꯀꯥꯏꯗꯩ ꯄꯥꯎꯅꯣ? ꯍꯧꯖꯤꯛ ꯄꯨꯡ 8:30ꯒꯤ ꯄꯥꯎꯗꯒ ꯌꯥꯎꯔꯛꯏꯔꯣ? ꯌꯦꯡꯉꯨꯅꯦ ꯃꯁꯦ. ꯅꯪꯅꯦ ꯅꯪ ꯍꯥꯏꯕꯤꯗꯦ ꯍꯥꯏꯅꯨꯍꯦ. ꯋꯥꯐꯝꯁꯦ ꯅꯄꯥꯅ ꯍꯦꯛ ꯈꯪꯂꯛꯄꯗꯅꯦ ꯅꯪ ꯁꯣꯏꯗ꯭ꯔꯕꯅꯤꯀꯣ. ꯅꯄꯥꯒꯤ ꯈꯨꯄꯥꯛ ꯆꯥꯕ ꯁꯣꯏꯗ꯭ꯔꯕꯅꯤ ꯅꯪ. ꯏꯃꯥ, ꯑꯩꯅ ꯂꯥꯟꯕ ꯅꯠꯇꯦ ꯀꯩꯗꯧꯔꯒꯦ? ꯑꯩꯁꯦ ꯀꯅꯥꯅꯣ ꯀꯔꯤꯅꯣ ꯈꯪꯗꯅ ꯃꯤ ꯌꯥꯝ ꯎꯁꯤꯜꯂꯛꯇꯕ ꯑꯗꯨꯒꯤ ꯄꯔꯥ ꯑꯃ ꯇꯝꯕꯤꯔꯝꯕꯅꯤ. ꯍꯣꯁꯄꯤꯇꯥꯜꯗꯁꯨ ꯑꯩꯅ ꯑꯦꯗꯃꯤꯠ ꯇꯧꯕꯤꯔꯝꯕꯅꯤ. ꯍꯤꯗꯥꯛ ꯂꯥꯡꯊꯛꯀꯤ ꯄꯩꯁꯥꯁꯨ ꯂꯣꯏꯅ ꯄꯤꯔꯝꯃꯕꯅꯤ. ꯑꯩꯉꯣꯟꯗ ꯎꯁꯤꯜꯂꯛꯇ꯭ꯔꯗꯤ ꯆꯩ ꯑꯗꯨꯝ ꯆꯥꯖ ꯇꯥꯕꯅꯤ ꯀꯩꯅꯣ. ꯅꯠꯇꯦ, ꯑꯗꯨꯕꯨ ꯐꯖꯅ ꯍꯥꯏꯅꯕ ꯌꯥꯗ꯭ꯔꯥ ꯍꯥꯏꯕꯅꯤꯗ ꯅꯪꯕꯨ. ꯅꯈꯨꯠ ꯅꯁꯥꯗꯣ ꯍꯦꯛꯇ ꯌꯥꯎꯔꯤꯗꯣ ꯀꯔꯤꯒꯤꯅꯣ ꯍꯥꯏꯕ? ꯐꯔꯁꯨ ꯐꯠꯇ꯭ꯔꯁꯨ ꯅꯪꯒꯤ ꯕꯕꯥꯁꯦ ꯀꯦꯟꯗ꯭ꯔꯁꯤꯒꯤ MLA ꯑꯃꯅꯤꯅꯦ. ꯃꯤꯌꯥꯝꯅ ꯏꯖꯠ ꯁꯟꯃꯥꯟ ꯇꯧꯅꯔꯤꯕ MLA ꯑꯃꯒꯤ ꯃꯆꯥꯅꯨꯄꯥꯅ ꯃꯤ ꯐꯨꯔꯝꯂꯦ ꯍꯥꯏꯕ ꯄꯥꯎꯁꯦ ꯃꯤ ꯈꯪꯅꯔꯛꯑꯗꯤ ꯅꯪꯒꯤ ꯕꯕꯥꯒꯤ ꯃꯥꯏꯁꯦ ꯈꯨꯔꯣꯏꯗ꯭ꯔꯣ? ꯏꯕꯨꯡꯉꯣ, ꯅꯪꯁꯨꯅꯦ ꯈꯤꯇꯪꯗꯤ ꯒ꯭ꯌꯥꯟ ꯇꯥꯔꯣ ꯀꯩꯗꯧꯔꯒꯦ? ꯅꯪ ꯕꯕꯥꯁꯤꯅ ꯑꯁꯨꯛ ꯋꯥꯅ ꯃꯤꯌꯥꯝꯒꯤꯗꯃꯛ ꯍꯣꯠꯅꯔꯤꯕ ꯃꯌꯥꯝꯁꯦ ꯅꯪꯅꯅꯦ ꯎꯠꯇꯒꯤ ꯍꯩꯅꯕ ꯁꯤꯟꯒꯅꯨ ꯀꯩꯗꯧꯔꯒꯦ ꯏꯃꯥꯒꯤ ꯏꯕꯨꯡꯉꯣ? ꯑꯁ, ꯑꯩꯈꯣꯏ ꯏꯃꯥꯁꯦ ꯐꯖꯅ ꯉꯥꯡꯉꯤꯍꯦ ꯑꯣꯏꯕ. ꯕꯕꯥꯅ MLA ꯑꯣꯏꯒꯦꯔꯥ ꯑꯣꯏꯔꯣꯏꯔꯥ, ꯃꯤꯡꯆꯠ ꯊꯤꯒꯦꯔꯥ ꯊꯤꯔꯣꯏꯔꯥ, ꯂꯝꯕꯨ ꯍꯦꯜꯂꯛꯑꯗꯤꯅꯦ ꯍꯦꯛꯇ ꯐꯨꯗꯣꯏꯅꯦ ꯑꯩꯗꯤ. ꯀꯌꯥꯗꯅꯣ ꯌꯦꯡꯉꯨꯅꯦ ꯃꯁꯦ. ꯍꯩ, ꯅꯪꯒꯤ ꯑꯗꯨꯒꯤ ꯂꯤꯆꯠ ꯁꯥꯖꯠꯇꯣ ꯈꯔ ꯊꯨꯅ ꯁꯦꯝꯗꯣꯛꯎ. ꯀꯅꯥꯒꯤ ꯃꯇꯧꯕꯨ ꯂꯧꯖ ꯁꯥꯔꯤꯅꯣ ꯈꯪꯗꯦꯅꯦ ꯃꯁꯤꯕꯣ. ꯃꯄꯥꯁꯤꯒꯤ ꯒꯨꯟ ꯑꯃꯠꯇꯐꯥꯎ ꯍꯦꯛ ꯆꯦꯟꯗꯕ ꯃꯆꯥꯁꯤꯕꯨ ꯀꯔꯤꯅꯣ ꯍꯥꯏꯋꯥꯅꯤꯗ. ꯅꯪꯁꯦ ꯑꯩꯒꯤ ꯏꯆꯥꯒ ꯃꯥꯟꯁꯤꯜꯂꯛꯇ꯭ꯔꯦ. ꯍꯣꯁꯄꯤꯇꯥꯜꯗꯒꯤ ꯑꯣꯟꯅꯔꯛꯄ ꯁꯣꯏꯗꯅ ꯑꯣꯏꯔꯝꯅꯤꯌꯦ. ꯑꯁ, ꯏꯃꯥ, ꯅꯪꯒꯤ ꯋꯥꯊꯤꯗꯣ ꯌꯥꯝ ꯇꯥꯅꯤꯡꯗ꯭ꯔꯦꯗ. ꯌꯥꯝ ꯊꯨꯅ ꯊꯣꯛꯈ꯭ꯔꯣ ꯌꯥꯔꯦ. ꯇꯥꯅꯤꯡꯉꯣꯏꯌꯦ ꯑꯆꯨꯝꯕ ꯍꯥꯏꯔꯗꯤ. ꯅꯪ ꯍꯥꯛꯇꯛꯇꯅ ꯃꯥ ꯑꯩꯁꯦ BPꯒꯗꯣ ꯍꯥꯏꯒꯠꯂꯒ ꯁꯤꯕ ꯁꯣꯏꯗ꯭ꯔꯕꯅꯤ ꯏꯕꯨꯡꯉꯣ. ꯌꯥꯔꯦ, ꯂꯥꯛꯑꯣ ꯆꯥꯛ ꯆꯥꯅꯕ ꯇꯧꯔꯨꯔꯁꯤ. ꯏꯁ, ꯉꯁꯥꯏꯗꯒꯤ ꯏꯃꯥꯅ ꯉꯥꯡꯉꯤꯕ ꯕꯥꯁꯟ ꯃꯌꯥꯝꯗꯣ ꯇꯥꯔꯕ ꯃꯇꯨꯡ ꯅꯆꯥ ꯑꯩꯁꯦ ꯆꯥꯛ ꯆꯥꯅꯤꯡꯕ ꯄꯣꯛꯑꯝꯅꯤ ꯀꯥꯏꯅ ꯈꯟꯕꯤꯕ꯭ꯔꯣ? ꯏꯃꯥꯒꯤ ꯕꯥꯁꯟꯗꯨꯅ ꯅꯆꯥ ꯑꯩꯒꯤ ꯄꯨꯛꯁꯦ ꯄꯤꯛ ꯊꯟꯈ꯭ꯔꯦ. ꯏꯃꯥ ꯍꯣꯏ ꯆꯥꯊꯣꯛꯄꯤꯔꯨꯔꯣ ꯌꯥꯝ ꯍꯥꯎꯅ. ꯅꯆꯥ ꯑꯩꯗꯤꯅꯦ ꯑꯣꯛꯆꯔꯦ. ꯍꯦ, ꯋꯥꯊꯤ ꯉꯥꯡꯉꯅꯨ ꯌꯥꯔꯦ. ꯁꯠ ꯂꯥꯛꯎꯀꯣ. ꯁꯤ ꯍꯥꯏꯔꯝꯂꯒ ꯃꯃꯥ ꯂꯦꯝꯕꯤꯗꯣ ꯃꯆꯥꯒꯤ ꯀꯥꯗꯒꯤ ꯊꯣꯛꯈ꯭ꯔꯦ. ꯃꯃꯥ ꯊꯣꯛꯈ꯭ꯔꯕ ꯃꯇꯨꯡ ꯌꯣꯍꯦꯟꯗꯣ ꯃꯆꯤꯟꯗ ꯇꯞꯅ ꯁꯣꯜꯂꯤ. ꯍꯥꯏꯁ, ꯑꯩꯅ ꯂꯣꯟꯅ ꯇꯧꯕ ꯊꯕꯛꯁꯦ ꯑꯩꯈꯣꯏ ꯃꯥꯅ ꯍꯦꯛꯇ ꯈꯪꯉꯒ ꯂꯩꯔꯝꯃꯤꯁꯤꯕꯨ
ꯀꯅꯥꯅ ꯄꯥꯎ ꯄꯤꯔꯤꯖꯥꯠꯅꯣꯅꯦ? ꯅꯠꯇ꯭ꯔꯒ ꯑꯩꯕꯨ ꯁꯦꯟꯅꯅꯕ CIDꯒ ꯊꯥꯗꯣꯛꯑ ꯊꯝꯃꯤꯖꯥꯠꯂꯣ ꯃꯣꯏꯁꯦ? ꯑꯁꯨꯝꯅ ꯃꯆꯤꯟꯗ ꯃꯨꯔꯨꯝ ꯃꯨꯔꯨꯝ ꯁꯣꯟꯗꯨꯅ ꯂꯩꯔꯕ ꯃꯇꯨꯡ ꯌꯨꯍꯦꯟꯁꯨ ꯃꯈꯥꯗ ꯀꯨꯝꯂꯛꯇꯨꯅ ꯀꯤꯆꯟꯗ ꯃꯄꯥꯒ ꯃꯈꯣꯏ ꯃꯌꯥꯝ ꯏꯀꯣꯏ ꯀꯣꯏꯁꯤꯟꯗꯨꯅ ꯆꯥꯛ ꯆꯥꯃꯤꯟꯅꯔꯤ꯫ ꯅꯦꯛꯁ ꯗꯦ ꯀꯣꯂꯦꯖꯇꯅꯤ꯫ ꯂꯩꯁꯤ ꯍꯦꯟꯕꯤꯒ ꯄꯦꯅꯨꯒꯗꯣ ꯍꯥꯟꯅꯒꯨꯝ ꯀꯣꯂꯦꯖꯀꯤ ꯒꯦꯠꯇ ꯄꯣꯏꯔꯩꯕꯨ ꯂꯥꯛꯄ ꯉꯥꯏꯗꯨꯅ ꯂꯩꯔꯤ꯫ ꯉꯥꯏꯅ ꯉꯥꯏꯅ ꯄꯦꯅꯨꯅ ꯍꯥꯏꯔꯛꯏ, ꯉꯁꯤꯗꯤ ꯅꯪꯕꯨ ꯍꯦꯛꯇ ꯍꯥꯏꯕ ꯉꯝꯃꯗ꯭ꯔꯅꯦ? ꯂꯩꯁꯤ ꯍꯦꯟꯕꯤꯁꯨ ꯅꯣꯛꯃꯤ ꯅꯣꯛꯃꯤ ꯇꯧꯗꯨꯅ ꯈꯨꯝꯂꯛꯏ, ꯑꯩꯁꯨ ꯅꯨꯄꯤꯅꯤ ꯀꯩꯅꯣ, ꯉꯁꯤꯗꯤꯅꯦ ꯑꯔꯩꯕ ꯊꯧꯅꯥ ꯄꯨꯝꯕ ꯄꯨꯊꯣꯛꯑꯒ ꯍꯦꯛꯇ ꯍꯥꯏꯔꯗꯧꯅꯤ꯫ ꯃꯥꯅ ꯍꯥꯏꯔꯛꯄ ꯉꯥꯏꯔꯤꯉꯩꯗꯅꯦ ꯄ꯭ꯔꯣꯛ ꯄ꯭ꯔꯣꯛ ꯆꯥꯛꯑꯒ ꯈꯥꯡꯗꯧ ꯁꯔꯨꯛꯄꯨꯗꯤ ꯉꯁꯤꯗꯤꯅꯦ ꯅꯨꯡꯁꯤ ꯍꯦꯛꯇ ꯍꯥꯏꯔꯒꯦ꯫ ꯏꯁ ꯉꯝꯃꯗ꯭ꯔꯅꯦ ꯅꯪꯕꯣ? ꯌꯦꯡꯗ ꯌꯦꯡꯉꯨꯗ ꯑꯩꯅ ꯀꯩꯗꯧꯔꯛꯀꯦ ꯍꯥꯏꯗꯣ꯫ ꯑꯣ ꯐꯩ ꯉꯁꯤꯗꯤ ꯅꯨꯄꯤ ꯃꯆꯥ ꯑꯃꯒꯤ ꯃꯒꯨꯟ ꯌꯦꯡꯕ ꯇꯥꯔꯦꯗꯅ꯫ ꯑꯁꯨꯝꯅ ꯋꯥꯔꯤ ꯁꯥꯟꯅꯔꯤꯉꯩ ꯇꯟꯖꯥꯗꯨꯗ ꯄꯣꯏꯔꯩꯒꯤ ꯒꯥꯔꯤꯗꯣ ꯂꯥꯞꯇꯛꯅ ꯂꯥꯛꯄꯗꯨ ꯎꯔꯦ꯫ ꯃꯗꯨ ꯎꯔꯨꯕꯗꯒꯤ ꯉꯁꯥꯏ ꯃꯈꯩ ꯊꯧꯅꯥ ꯐꯔꯝꯕꯤ ꯅꯨꯄꯤ ꯑꯗꯣ ꯃꯤꯍꯨꯟꯗꯣ ꯈꯣꯡꯂꯩ ꯌꯥꯡꯅ ꯆꯣꯡꯕ ꯍꯧꯔꯛꯂꯤ꯫ ꯉꯁꯤꯗꯤ ꯅꯨꯄꯥꯗꯣ ꯃꯊꯟꯇ ꯂꯥꯛꯏ꯫ ꯌꯥꯏꯁꯅꯥ ꯌꯥꯎꯔꯛꯇꯕꯗꯨꯗ ꯂꯩꯁꯤ ꯍꯦꯟꯕꯤꯗꯤ ꯆꯥꯟꯁ ꯐꯖꯕ ꯑꯃ ꯐꯪꯂꯦ ꯍꯥꯏꯗꯨꯅ ꯈꯟꯖꯔꯝꯃꯤ꯫ ꯑꯁꯨꯝꯅ ꯑꯁꯨꯝ ꯂꯥꯛꯄꯅ ꯅꯨꯄꯥꯗꯣ ꯅꯨꯄꯤ ꯑꯅꯤꯗꯨꯅ ꯂꯩꯔꯤꯕ ꯑꯗꯨꯒꯤ ꯃꯅꯥꯛ ꯌꯧꯁꯤꯜꯂꯛꯂꯤ꯫ ꯅꯨꯄꯥꯗꯨꯁꯨ ꯅꯨꯄꯤ ꯑꯅꯤꯗꯨꯅ ꯂꯩꯔꯤꯕꯗꯨ ꯎꯔꯤꯕꯅꯤ꯫ ꯀꯩꯝꯇ ꯍꯥꯏꯔꯝꯗꯅ ꯒꯥꯔꯤ ꯊꯧꯖꯤꯟꯗꯨꯅ ꯆꯠꯈꯤꯒꯦ ꯇꯧꯕꯗ ꯂꯩꯁꯤ ꯍꯦꯟꯕꯤꯗꯨ ꯑꯔꯩꯕ ꯊꯧꯅꯥ ꯄꯨꯝꯕ ꯄꯨꯊꯣꯛꯑꯒ ꯈꯪꯍꯥꯏ ꯍꯥꯏꯔꯛꯏ, ꯗꯥ ꯄꯣꯏꯔꯩ ꯑꯝꯇ ꯉꯥꯏꯈꯣꯕ꯫ ꯍꯥꯏꯔꯛꯂꯤꯕ ꯅꯨꯄꯤ ꯃꯥꯒꯤ ꯋꯥꯍꯩ ꯑꯗꯨꯗ ꯄꯣꯏꯔꯩ ꯒꯥꯔꯤꯗꯨ ꯕ꯭ꯔꯦꯛ ꯐꯥꯗꯨꯅ ꯅꯨꯄꯤ ꯑꯅꯤꯗꯨꯒꯤ ꯃꯅꯥꯛꯇ ꯒꯥꯔꯤꯗꯨ ꯈꯥꯝꯂꯒ, ꯀꯩꯗꯧꯔꯒꯦ? ꯁꯤ ꯍꯥꯏꯔꯒ ꯒꯥꯔꯤꯗꯨ ꯁ꯭ꯇꯦꯟ ꯉꯥꯛꯂꯒ ꯈꯥꯝꯗꯨꯅ ꯊꯝꯂꯤ꯫ ꯅꯨꯄꯥꯗꯨ ꯒꯥꯔꯤꯗꯒꯤ ꯀꯨꯝꯊꯔꯛꯇꯨꯅ ꯅꯨꯄꯤꯗꯨꯒꯤ ꯃꯃꯥꯡꯗ ꯂꯦꯞꯂꯒ ꯂꯩ꯫ ꯅꯨꯄꯥꯗꯨꯅ ꯀꯩꯗꯧꯔꯒꯦ ꯍꯪꯂꯛꯂꯤꯕ ꯋꯥꯗꯨ ꯄꯥꯎꯈꯨꯝ ꯄꯤꯗꯕ ꯃꯈꯩ ꯂꯩꯁꯤ ꯍꯦꯟꯕꯤꯅ ꯕꯦꯒ ꯃꯅꯨꯡꯗꯒꯤ ꯔꯦꯗ ꯔꯣꯁ ꯑꯃ ꯂꯧꯊꯣꯛꯇꯨꯅ ꯃꯃꯤꯠ ꯑꯅꯤꯗꯨ ꯎꯏꯁꯤꯜꯂꯒ ꯏꯀꯥꯏꯅ, ꯗꯥ ꯄꯣꯏꯔꯩ ꯑꯥꯏ ꯂꯚ ꯌꯨ꯫ ꯅꯨꯄꯤꯗꯨꯅ ꯇꯧꯔꯛꯏꯕ ꯃꯇꯧꯗꯨ ꯅꯨꯄꯥꯗꯨꯗꯤ ꯇꯤꯡꯉꯛ ꯌꯦꯡꯗꯨꯅ ꯂꯩꯔꯤ꯫ ꯄꯤꯔꯛꯂꯤꯕ ꯔꯦꯗ ꯔꯣꯁ ꯑꯗꯨꯁꯨ ꯂꯧꯗ ꯇꯨꯃꯤꯟꯅ ꯑꯗꯨꯝ ꯂꯦꯞꯇꯨꯅ ꯌꯦꯡꯂꯒ ꯂꯩꯔꯤ꯫ ꯇꯟꯖꯥꯗꯨꯗ ꯀꯗꯣꯝꯗꯩꯅꯣ ꯈꯪꯍꯧꯗꯅ ꯌꯨꯍꯦꯟꯗꯨ ꯐꯠ ꯆꯪꯁꯤꯜꯂꯛꯇꯨꯅ ꯄꯣꯏꯔꯩꯕꯨ ꯍꯥꯏꯐꯦꯠ ꯏꯟꯊꯣꯛꯑꯒ ꯂꯩꯁꯤ ꯍꯦꯟꯕꯤꯒꯤ ꯃꯈꯨꯠꯇ ꯄꯥꯏꯔꯤꯕ ꯔꯦꯗ ꯔꯣꯁ ꯑꯗꯨ ꯂꯧꯔꯒ ꯅꯨꯄꯥ ꯃꯥꯒꯤ ꯂꯨꯝ ꯂꯥꯎꯕ ꯈꯣꯟꯖꯦꯜꯗ, ꯑꯥꯏ ꯂꯚ ꯌꯨ ꯇꯨ ꯂꯩꯁꯤ꯫ ꯈꯣꯟꯖꯦꯜꯗꯨꯗ ꯂꯩꯁꯤ ꯍꯦꯟꯕꯤ ꯎꯏꯁꯤꯜꯂꯝꯕ ꯃꯃꯤꯠ ꯑꯗꯨ ꯈꯪꯄꯥꯡ ꯄꯥꯡꯊꯣꯔꯛꯏ꯫ ꯑꯗꯨꯒ ꯃꯥꯒꯤ ꯃꯤꯠꯃꯥꯡꯗ ꯂꯦꯞꯇꯨꯅ ꯂꯩꯔꯤꯕ ꯌꯨꯍꯦꯟꯗ ꯑꯁꯥꯎꯕ ꯑꯃꯒ ꯂꯣꯏꯅꯅ ꯌꯦꯡꯂꯒ ꯌꯨꯍꯦꯟꯒꯤ ꯃꯈꯨꯠꯅ ꯄꯥꯏꯔꯤꯕ ꯔꯦꯗ ꯔꯣꯁ ꯑꯗꯨ ꯐꯠ ꯃꯨꯟꯗꯨꯅ ꯌꯨꯍꯦꯟꯒꯤ ꯃꯃꯥꯏꯗ ꯈꯨꯄꯥꯛꯅ ꯁꯦꯠ ꯂꯥꯎꯅ ꯊꯥꯈꯤꯕꯗꯨ ꯈꯪꯍꯧꯗꯦ꯫